Matau asumna tilo tamado umang manung aduta kap lauduna numidang adu malairi mahangna makut asu punsilamlabanina lauthokpa sungamda umang manung aduta kana laibage aibu amukta kanbiyo haiduna kanna lauduna kapli aduga nakalamadana mahaki mapuroiba khwai mayamgina atombado tilo tamatubu kadaida lerumgaduriba satno haiduna numidang amamba aduda mainam paiduna thirakli nakal amadana tilo tama lau khongduna kappado waraduna mahak tumina dum leire umam manung asida leiriba sa kai sing asina mahapu chaja krasanu haiduna asumna tilo tamado kap lauduna leirambadagi arapada kanagumba ama laklibado mahang uri mahaki wakhalda khanjai laklibase umangi but pret hingsabani mahang ngasi sodanamaki siragani senba sungamdanaba khutkhong punsin biramle ai ngasidi soidana siragathabani haiduna tilo tamado makok non tharaga leiri asumna mahangna leiringai aduda arapada uramba mige saktam manba saktam ado asum mahanga leiriba adom lomda lakpadawna tawi umang ojarabasu thabalge mangaladunadi khara makai dumak ngalibani matamaruda tilo tamana tarakli machinda laigi mingkhai sonbado asumna mingkhai sonbado tarakpada khangli laklibase uniri sini haibase matamaruda tilo tamana munideb haiduna tilo tamana kauri tilo tama ki khonjal adu tabada lakliba munirisi aduna hais kadomdagi khonjal no umang mayaya sitabo aina lakliba sibu butpret hingsabi gi makol jawraba jala madugi sawum phangdira kanano mangal naino ukhongda phamdron leiriba siri mangal gi lairembi nati masiri langi mabemani ai magi manakta changduna kari mating pambano hanguba tare asumna munirisi ado tilo tamagi manaktamna parap lakli aduga ibema kanano nangdi umang asigi manungda kamdonga leiramlibano adumna hanglukpa aduda tilo tamana thokraba thodoksinga do loinamak tamle aduga mahakusu chawraba uasida pullaga thambiramle haiduna munirisi aduda hairi matamaduda munirisi aduna is yadi nahakte adugumlaba mangphadraba miyo yamani malem asida khwaidagi matik mathauna laiba mangal naiba adugumlaba angang amage mama hoiradaba nahakna asumna lama khangda mangbadi kadaidagi yaradagi taibang sengba mapuna ayase nangbu kalunabagi damakta lambi asomda ise lambi lamangna handuna porakpa jati aina ngasi lambi lamangna ribasidi nangbu kananabu oire aisu khalibani maram amadi sodaramaki leiramgani haidana pare haujikti nahak ai arsamda chatlasi ardugane nanin tamna nungai lejaru asumna tilo tamado pulliba kholibado loinamak lokthokpiri aduga munirisi aduna mahaki arsamda pukri somda nakal amadana tilo tamagi mapuroiba khwai mayamgina atombado mainam paiduna ngasai makhoina yu thak lakhiba umang aduda asum lakpana thiba phangdrabada mahak mayum lomda mu halakli matamsi ahingi matam hendoraktuna nongalamdagi uchek oya khongba horoklabani matam aduda yum adugi manungta leiramliba miyoi singaduna makhoigi atombaduda kamdaure madi phanglaktabra haiduna hanglakpada manau nupa atombana aikhoina ngasi saksa hayanariba mafam ado kadai waidano hayeng ayuk mafam aduda chatlugadabani aduga mahakpu thirugadabani adumna hairakpada leiriba singaduna kari nangna haibaduna kari nangna aikhoida aduma thaudaribro nahakpu ningthawro nahakna aikhoida adumna yathang tawba yabra nahaki nupi aduna kari maram leiduna aikhoibu thatukloga chatkhriba mahak yamna phattaba nupini
ꯌꯦꯡꯉꯨ ꯃꯥꯅ ꯑꯩꯈꯣꯏꯕꯨ ꯃꯤꯅꯥꯏꯗꯧꯅ ꯂꯧꯕꯨꯛꯇ ꯄꯨꯊꯗꯨꯅ ꯂꯧ ꯁꯨꯍꯟꯕ ꯑꯗꯨꯒ ꯃꯥꯅ ꯅꯨꯡꯉꯥꯏꯅ ꯃꯐꯝ ꯑꯁꯤꯗ ꯂꯩꯊꯣꯛꯄ ꯑꯗꯨꯒ ꯍꯤꯡꯒꯣꯜ ꯁꯝꯕꯜꯕꯨꯅ ꯅꯪꯒꯤ ꯅꯆꯦ ꯅꯪꯒꯤ ꯅꯇꯩꯃꯁꯤꯡ ꯑꯁꯤꯕꯨꯗ ꯂꯣꯏꯅꯃꯛ ꯁꯨꯍꯟꯕ ꯑꯗꯨꯒ ꯃꯥꯅ ꯏꯃꯨꯡꯗ ꯅꯨꯡꯉꯥꯏꯅ ꯐꯤ ꯁꯥꯗꯨꯅ ꯂꯩꯊꯣꯛꯄ ꯃꯗꯣ ꯑꯄꯪꯕ ꯃꯤꯁꯤꯡꯅ ꯌꯥꯕꯒꯤ ꯋꯥꯅꯤ ꯑꯩꯈꯣꯏꯗꯤ ꯁꯤꯡꯇ꯭ꯔꯤꯛ ꯁꯤꯡꯏ ꯌꯥꯕ ꯁꯨꯡꯉꯝ ꯉꯝꯃꯣꯏ ꯑꯗꯨꯝꯅ ꯍꯥꯏꯔꯛꯄꯗ ꯑꯇꯣꯝꯕꯅ ꯐꯔꯦꯅꯦ ꯑꯗꯨ ꯑꯣꯏꯔꯒꯅ ꯑꯩꯒꯤꯗꯤ ꯑꯗ ꯇꯥꯏꯅꯤ ꯃꯍꯥꯛ ꯐꯪꯗ꯭ꯔꯤꯕ ꯐꯥꯎꯕ ꯑꯩꯗꯤ ꯊꯤꯈꯤꯒꯅꯤ ꯑꯩꯈꯣꯏ ꯃꯌꯥꯝꯅ ꯆꯥꯛ ꯆꯥꯅꯈꯤꯕ ꯎꯃꯪ ꯃꯌꯥꯏ ꯑꯗꯨꯃꯛꯇꯗ ꯑꯩ ꯍꯌꯦꯡ ꯁꯣꯏꯗꯅꯃꯛꯀꯤ ꯆꯠꯀꯅꯤ ꯑꯁꯨꯝꯅ ꯑꯇꯣꯝꯕꯗꯣ ꯌꯥꯝꯅ ꯁꯥꯎꯅ ꯃꯍꯥꯛꯀꯤ ꯇꯨꯝꯐꯝ ꯀꯥꯗ ꯂꯥꯛꯂꯤ ꯇꯨꯝꯊꯕ ꯌꯥꯗ꯭ꯔꯤ ꯃꯍꯥꯛ ꯍꯧꯒꯠꯂꯛꯇꯨꯅ ꯑꯩ ꯇꯤꯂꯣꯇꯃꯥꯕꯨ ꯊꯤꯔꯨꯈꯤꯅꯤ ꯍꯥꯏꯗꯨꯅ ꯍꯟꯗꯛꯃꯨꯛꯇꯤ ꯃꯍꯥꯛ ꯐꯪꯗ꯭ꯔꯤꯕ ꯐꯥꯎꯕ ꯍꯜꯂꯛꯂꯔꯣꯏ ꯍꯥꯏꯔꯝꯂꯒ ꯆꯠꯈ꯭ꯔꯤ ꯃꯌꯥꯝꯅ ꯆꯠꯈ꯭ꯔꯣ ꯅꯍꯥꯛꯁꯨ ꯍꯜꯂꯛꯂꯅꯨ ꯍꯥꯏꯗꯨꯅ ꯂꯥꯎꯅꯍꯧꯔꯤ ꯃꯇꯝ ꯑꯗꯨꯗ ꯃꯧ ꯑꯍꯟꯅ ꯍꯦ ꯃꯥꯗꯤ ꯂꯥꯛꯇꯕ ꯌꯥꯗꯦꯅꯦ ꯃꯍꯥꯛꯅ ꯊꯕꯛ ꯏꯪꯈꯥꯡ ꯁꯨꯔꯒ ꯄꯩꯁꯥ ꯇꯥꯜꯂꯛꯂꯒ ꯑꯩꯈꯣꯏꯅ ꯆꯥꯔꯤꯕ ꯅꯠꯇ꯭ꯔꯣ ꯑꯗꯨꯝꯅ ꯍꯥꯏꯔꯛꯄꯗ ꯃꯌꯥꯝ ꯆꯦꯟꯁꯤꯟꯗꯨꯅ ꯉꯥꯏꯈꯣ ꯍꯥꯏꯗꯨꯅ ꯇꯥꯟꯅꯩ ꯑꯗꯨꯕꯨ ꯑꯇꯣꯝꯕꯗꯨꯗꯤ ꯍꯟꯅ ꯌꯦꯡꯉꯝꯗꯨꯅ ꯑꯗꯨꯝ ꯆꯠꯈ꯭ꯔꯤ ꯃꯇꯝ ꯑꯗꯨꯗ ꯃꯌꯥꯝꯅ ꯃꯥꯅ ꯈꯔ ꯇꯥꯜꯂꯦ ꯍꯥꯏꯕꯒꯤ ꯑꯗꯨ ꯈꯥꯝꯕꯤꯕꯒꯤ ꯋꯥꯅꯤ ꯀꯥꯟꯅꯗꯦ ꯑꯩꯈꯣꯏꯕꯨ ꯈꯨꯠ ꯇꯦꯛꯄꯔꯣ ꯃꯤꯠ ꯇꯥꯡꯕꯔꯣ ꯑꯩꯈꯣꯏꯁꯨ ꯉꯝꯅꯕ ꯍꯤꯡꯅꯤ ꯑꯁꯨꯝꯅ ꯃꯈꯣꯏꯗꯤ ꯀꯔꯤꯁꯨ ꯈꯟꯊꯗꯅ ꯏꯃꯨꯡꯗ ꯑꯗꯨꯃꯛ ꯆꯪꯅꯈ꯭ꯔꯤ ꯍꯧꯖꯤꯛ ꯑꯇꯣꯝꯕꯗꯣ ꯎꯃꯪ ꯃꯅꯨꯡ ꯑꯗꯨꯗ ꯑꯃꯨꯛ ꯆꯪꯁꯤꯜꯂꯛꯂꯤ ꯃꯇꯝꯁꯤ ꯅꯣꯡ ꯉꯥꯟꯐꯨ ꯇꯧꯔꯦ ꯅꯣꯡ ꯈꯔ ꯉꯥꯟꯊꯣꯔꯛꯄꯒꯤ ꯍꯧꯖꯤꯛꯇꯤ ꯃꯍꯥꯛꯀꯤ ꯃꯩꯅꯝ ꯑꯗꯨꯁꯨ ꯃꯨꯊꯠꯇꯨꯅ ꯃꯈ꯭ꯋꯥꯡꯗ ꯌꯦꯞꯁꯟꯗꯨꯅ ꯂꯥꯛꯂꯤ ꯑꯁꯨꯝ ꯂꯥꯛꯄꯅ ꯃꯈꯣꯏꯅ ꯉꯔꯥꯡ ꯆꯩꯆꯥ ꯍꯩꯖꯅꯈꯤꯕ ꯖꯒꯥ ꯑꯗꯣ ꯌꯧꯁꯤꯜꯂꯛꯀꯗꯧꯔꯤ ꯃꯍꯥꯛꯁꯨ ꯈꯔꯗꯤ ꯅꯤꯡꯁꯤꯡꯂꯤ ꯃꯁꯤꯒꯤ ꯃꯇꯨꯡ ꯃꯍꯥꯛ ꯆꯪꯁꯤꯜꯂꯛꯄꯅ ꯎꯃꯪ ꯃꯌꯥꯏ ꯌꯧꯁꯤꯜꯂꯛꯂꯤ ꯑꯗꯨꯕꯨ ꯑꯀꯣꯏꯕꯗꯨꯗ ꯃꯍꯥꯛꯅ ꯌꯦꯡꯕꯗ ꯇꯤꯂꯣꯇꯃꯥꯗꯤ ꯎꯗꯦ ꯃꯍꯥꯛꯅ ꯇꯤꯂꯣꯇꯃꯥꯕꯨ ꯀꯟꯅ ꯀꯧꯖꯔꯤ ꯑꯗꯨꯕꯨ ꯀꯅꯥꯅꯁꯨ ꯄꯥꯎꯈꯨꯝ ꯄꯤꯕꯤꯔꯛꯇ꯭ꯔꯤ ꯇꯧꯐꯝ ꯈꯪꯗ꯭ꯔꯕ ꯃꯍꯥꯛꯅ ꯆꯥꯎꯔꯕ ꯎꯒꯤ ꯎꯈꯣꯡ ꯑꯃꯗ ꯐꯝꯂꯒ ꯂꯩꯔꯤ ꯑꯁꯨꯝꯅ ꯃꯍꯥꯛꯅ ꯎꯈꯣꯡ ꯑꯗꯨꯗ ꯐꯝꯂꯝꯕꯗꯒꯤ ꯑꯍꯤꯡ ꯆꯨꯞꯄ ꯇꯨꯝꯂꯛꯇ꯭ꯔꯕꯗ ꯃꯍꯥꯛꯁꯨ ꯑꯗꯨ ꯎꯏꯊꯈ꯭ꯔꯤ ꯃꯍꯥꯛꯅ ꯉꯥꯊꯗꯨꯅ ꯇꯨꯝꯂꯤꯕ ꯎꯏꯔꯤꯕ ꯎ ꯑꯁꯤꯗꯅꯤ ꯉꯔꯥꯡ ꯇꯤꯂꯣꯇꯃꯥꯅ ꯄꯨꯟꯈꯤꯕꯗꯣ ꯍꯧꯖꯤꯛꯇꯤ ꯇꯤꯂꯣꯇꯃꯥꯗꯣ ꯃꯨꯅꯤꯅ ꯑꯥꯁ꯭ꯔꯝꯗ ꯄꯨꯈꯤꯕꯒꯤ ꯃꯍꯥꯛꯀ ꯊꯦꯡꯅꯗꯕꯅꯤ ꯀꯔꯤꯒꯨꯝꯕ ꯃꯍꯥꯛꯁꯨ ꯅꯣꯡꯉꯥꯟꯕ ꯐꯥꯎꯕ ꯄꯨꯜꯂꯝꯂꯕꯗꯤ ꯃꯍꯥꯛꯀ ꯊꯦꯡꯅꯖꯒꯗꯕꯅꯤ ꯃꯁꯤꯒꯤ ꯃꯇꯨꯡ ꯍꯧꯖꯤꯛꯇꯤ ꯇꯤꯂꯣꯇꯃꯥꯒꯤ ꯃꯄꯨꯔꯣꯏꯕꯗꯣ ꯇꯨꯝꯊꯈ꯭ꯔꯕꯗ ꯃꯍꯥꯛꯀꯤ ꯃꯃꯪꯗ ꯇꯤꯂꯣꯇꯃꯥꯗꯣ ꯎꯔꯔꯤ ꯇꯤꯂꯣꯇꯃꯥꯅ ꯅꯪꯅ ꯑꯩꯕꯨ ꯅꯨꯡꯁꯤꯕ ꯅꯪꯅ ꯑꯩꯕꯨ ꯊꯤꯕ ꯊꯃꯣꯏꯗ ꯇꯁꯦꯡꯅ ꯅꯨꯡꯁꯤꯕꯃꯛꯇ ꯑꯣꯏꯔꯕꯗꯤ ꯅꯍꯥꯛꯅ ꯑꯩꯕꯨ ꯈꯨꯡꯒꯨꯜꯂꯤꯔꯛꯎ ꯃꯗꯨꯗ ꯐꯪꯕ ꯑꯣꯏꯁꯅꯨ ꯅꯍꯥꯛꯅ ꯇꯨꯝꯂꯤꯕ ꯎ ꯑꯁꯤꯒꯤ ꯅꯣꯡꯄꯣꯛ ꯊꯪꯕꯔꯣꯝꯗ ꯑꯁꯨꯝ ꯂꯥꯛꯂꯒ ꯃꯨꯅꯤꯒꯤ ꯑꯥꯁ꯭ꯔꯝ ꯑꯃ ꯂꯩꯕꯅꯤ ꯃꯗꯨꯗ ꯑꯩꯅ ꯅꯪꯕꯨ ꯉꯥꯏꯔꯝꯒꯦ ꯃꯗꯨꯗ ꯏꯕꯥꯅꯤ ꯊꯦꯡꯅꯁꯤꯀꯣ ꯑꯁꯨꯝꯅ ꯍꯥꯏꯔꯝꯂꯒ ꯍꯧꯖꯤꯛꯇꯤ ꯇꯤꯂꯣꯇꯃꯥꯗꯣ ꯃꯥꯡꯈ꯭ꯔꯤ ꯃꯇꯝ ꯑꯗꯨꯗ ꯇꯤꯂꯣꯇꯃꯥꯒꯤ ꯃꯄꯨꯔꯣꯏꯕ ꯈ꯭ꯋꯥꯏꯒꯤ ꯑꯇꯣꯝꯕꯗꯣ ꯍꯧꯒꯠꯂꯛꯂꯤ ꯑꯗꯨꯒ ꯃꯇꯣꯝꯇ ꯈꯟꯖꯩ ꯀꯔꯤ ꯅꯣꯡꯄꯣꯛ ꯊꯪꯕ ꯃꯥꯏꯀꯩꯔꯣꯝꯗ ꯑꯩꯅ ꯂꯩꯔꯤꯕ ꯑꯁꯤꯅ ꯀꯔꯣꯝꯗꯅꯣꯅꯦ ꯅꯣꯡꯄꯣꯛꯂ ꯅꯣꯡꯆꯨꯞꯂ ꯒ꯭ꯌꯥꯟ ꯇꯥꯈꯤꯗ꯭ꯔꯦ ꯐꯔꯦ ꯃꯐꯝ ꯑꯁꯤꯗ ꯑꯩ ꯑꯍꯤꯡ ꯑꯁꯤꯃ ꯂꯦꯜꯂꯒꯦ ꯑꯗꯨꯒ ꯑꯩ ꯃꯊꯪꯒꯤ ꯅꯣꯡ ꯉꯥꯜꯂꯛꯄꯗ ꯅꯨꯃꯤꯠ ꯀꯔꯣꯝꯗꯒꯤ ꯊꯣꯛꯂꯛꯏ ꯍꯥꯏꯕꯗꯣ ꯌꯦꯡꯍꯧꯔꯒ ꯀꯔꯣꯝꯗ ꯅꯣꯡꯄꯣꯛꯅꯣ ꯍꯥꯏꯕꯗꯣ ꯈꯪꯍꯧꯅꯕ ꯍꯣꯠꯅꯔꯒꯦ ꯅꯠꯇ꯭ꯔꯒꯅ ꯍꯣꯔꯦꯟ ꯅꯨꯃꯤꯠ ꯇꯥꯔꯛꯄ ꯃꯇꯝꯗ ꯅꯣꯡꯆꯨꯞ ꯈꯪꯍꯧꯔꯕꯗꯤ ꯑꯩ ꯆꯠꯄ ꯌꯥꯒꯅꯤꯁꯦ ꯑꯗꯨꯝꯅ ꯇꯧꯔꯒꯦ ꯑꯁꯨꯝꯅ ꯈꯜꯂꯒ ꯑꯇꯣꯝꯕꯗꯣ ꯃꯐꯝ ꯑꯗꯨꯋꯥꯏꯗ ꯃꯍꯥꯛ ꯎꯍꯩ ꯈꯔ ꯆꯥꯗꯨꯅ ꯂꯦꯜꯂꯤ ꯅꯥꯀꯜ ꯑꯃꯗꯅ ꯇꯤꯂꯣꯇꯃꯥ ꯃꯨꯅꯤ ꯔꯤꯁꯤ ꯑꯗꯨꯒꯤ ꯑꯥꯁ꯭ꯔꯝꯗ ꯂꯥꯛꯇꯨꯅ ꯃꯍꯥꯛ ꯂꯥꯏꯒꯤ ꯑꯣꯏꯕ ꯊꯧꯔꯝꯁꯤꯡ ꯇꯧꯈ꯭ꯔꯤ ꯃꯨꯅꯤ ꯔꯤꯁꯤ ꯑꯗꯨꯅꯁꯨ ꯇꯤꯂꯣꯇꯃꯥꯕꯨ ꯍꯦꯛ ꯌꯦꯡꯕꯗ ꯈꯪꯈ꯭ꯔꯤ ꯃꯍꯥꯛ ꯃꯃꯥ ꯑꯣꯏꯒꯗꯧꯔꯤꯕꯅꯤ ꯍꯥꯏꯕꯁꯤ ꯑꯁꯨꯝꯅ ꯃꯨꯅꯤ ꯑꯗꯨꯅꯁꯨ ꯃꯆꯥꯗꯧꯅ ꯇꯤꯂꯣꯇꯃꯥꯕꯨ ꯌꯥꯝꯅ ꯆꯦꯛꯁꯤꯟꯅ ꯁꯦꯟꯅꯕꯤꯔꯤ ꯁꯣꯝꯗꯅ ꯀꯝꯗꯧꯔꯤ ꯅꯣꯡꯉꯥꯜꯂꯛꯂꯕꯗ ꯇꯤꯂꯣꯇꯃꯥꯒꯤ ꯃꯇꯩꯁꯤꯡ ꯃꯍꯥꯛꯀꯤ ꯃꯆꯦꯁꯤꯡ ꯑꯗꯣ ꯌꯨꯝ ꯑꯗꯨꯗ ꯇꯤꯂꯣꯇꯃꯥꯅ ꯇꯥꯛꯄꯤ ꯇꯝꯕꯤꯕꯗꯒꯤ ꯂꯧꯎ ꯁꯤꯡꯎꯗꯨꯅ ꯂꯧ ꯂꯣꯛꯄꯗꯒꯤ ꯄꯩꯁꯤꯜꯂꯕ ꯐꯧ ꯃꯌꯥꯝ ꯑꯗꯣ ꯊꯣꯡ ꯊꯥꯛꯇꯨꯅ ꯆꯥꯔꯤ लफू हेकपदो हाइबदि लफू मना हेकपा अदो मखोइना लफू मांगहनबनी लफू की मना कथलबदि लफू से याररोय हाइदुना
ꯃꯈꯣꯏꯗꯤ ꯍꯥꯟꯅꯒꯨꯝꯅ ꯂꯩꯃꯥꯏ ꯀꯣꯊꯣꯛꯇꯨꯅ ꯍꯧꯖꯤꯛꯇꯤ ꯆꯥꯛ ꯆꯥꯕ ꯍꯧꯔꯦ꯫ ꯑꯗꯨꯁꯨ ꯑꯃꯒ ꯂꯧꯇꯥꯔꯩ ꯉꯥꯛ ꯂꯩꯇ ꯐꯨꯅꯔꯤꯕꯅꯤ꯫ ꯑꯁꯨꯝꯅ ꯇꯧꯗꯨꯅ ꯍꯧꯖꯤꯛꯇꯤ ꯃꯈꯣꯏ ꯍꯥꯟꯅꯒꯤ ꯄꯨꯟꯁꯤꯗ ꯍꯟꯖꯤꯟꯕ ꯍꯧꯔꯛꯂꯤ꯫ ꯐꯧ ꯆꯦꯡ ꯄꯩꯗꯨꯅ ꯂꯩꯔꯤꯕꯅꯤꯅ ꯍꯧꯖꯤꯛꯇꯤ ꯃꯈꯣꯏ ꯈꯣꯡꯒ꯭ꯔꯥꯏ ꯅꯤꯛꯇꯨꯅ ꯍꯤꯛꯄꯤ ꯀꯥꯏꯅꯗꯨꯅ ꯃꯥꯒꯤ ꯊꯣꯛꯄ ꯂꯩꯅꯔꯤ꯫ ꯍꯤꯡꯈꯣꯜ ꯁꯝꯕꯜꯗ ꯍꯧꯔꯤꯕ ꯃꯅꯥ ꯃꯁꯤꯡꯁꯤꯡ ꯑꯗꯨꯁꯨ ꯏꯁꯤꯡ ꯃꯥꯏꯁꯤꯡ ꯑꯃꯠꯇ ꯆꯥꯏꯗꯦ꯫ ꯁꯣꯝꯗꯅ ꯀꯝꯗꯧꯔꯤ ꯑꯇꯣꯝꯕꯗꯣ ꯅꯨꯃꯤꯠ ꯇꯥꯔꯛꯄꯒ ꯅꯨꯃꯤꯠꯅ ꯀꯔꯣꯝꯗ ꯇꯥꯈꯤ ꯍꯥꯏꯕꯗꯣ ꯈꯪꯅꯅꯕ ꯃꯍꯥꯛꯅ ꯉꯥꯊꯗꯨꯅ ꯇꯨꯝꯂꯤꯕ ꯎ ꯑꯗꯨꯒꯤ ꯈ꯭ꯋꯥꯏ ꯃꯇꯣꯟꯗ ꯀꯥꯈꯠꯂꯤ꯫ ꯑꯗꯨꯒ ꯌꯦꯡꯂꯛꯄꯗ ꯅꯨꯃꯤꯠꯅ ꯇꯥꯈꯤꯕ ꯅꯣꯡꯆꯨꯞ ꯑꯗꯨꯒꯤ ꯃꯥꯏꯀꯩ ꯌꯦꯡꯂꯒ ꯃꯍꯥꯛꯅ ꯅꯣꯡꯄꯣꯛ ꯑꯁꯦ ꯁꯣꯝꯗ ꯂꯩꯔꯦ ꯍꯥꯏꯕꯗꯣ ꯂꯦꯞꯆꯔꯤ꯫ ꯃꯗꯨꯒꯤ ꯃꯇꯨꯡ ꯃꯍꯥꯛ ꯇꯤꯂꯣꯇꯥꯃꯥꯕꯨ ꯊꯤꯔꯨꯅꯕꯒꯤꯗꯃꯛꯇ ꯈꯣꯡꯁꯥꯟꯕ ꯍꯧꯔꯛꯂꯤ꯫ ꯑꯁꯨꯝꯅ ꯂꯥꯛꯄꯅ ꯃꯍꯥꯛ ꯇꯤꯂꯣꯇꯥꯃꯥꯅ ꯌꯧꯒꯗꯕ ꯃꯐꯝ ꯑꯗꯣ ꯍꯧꯖꯤꯛꯇꯤ ꯑꯁꯨꯝ ꯂꯥꯛꯄꯅ ꯇꯤꯂꯣꯇꯥꯃꯥꯅ ꯂꯩꯔꯤꯕ ꯃꯥꯏꯀꯩ ꯑꯗꯣꯝꯂꯣꯝꯗ ꯑꯁꯨꯝ ꯂꯥꯛꯂꯤ꯫ ꯃꯁꯤꯒꯤ ꯃꯇꯨꯡ ꯃꯍꯥꯛꯅ ꯑꯁꯨꯝ ꯂꯥꯛꯄ ꯃꯇꯝꯗ ꯆꯥꯎꯔꯕ ꯏꯄꯥꯛ ꯑꯃ ꯂꯩꯔꯝꯂꯤ꯫ ꯍꯥꯏꯔꯤꯕ ꯏꯄꯥꯛ ꯑꯁꯦ ꯃꯨꯅꯤ ꯔꯤꯁꯤ ꯑꯗꯨꯅ ꯃꯍꯥꯛꯀꯤ ꯌꯣꯒꯤꯒꯤ ꯁꯛꯇꯤꯅ ꯄꯥꯛꯂꯕ ꯂꯥ ꯑꯃꯕꯨ ꯏꯁꯤꯡꯒꯤ ꯏꯊꯛꯇ ꯇꯥꯎꯍꯟꯗꯨꯅ ꯃꯍꯥꯛꯅ ꯌꯥꯝꯅ ꯂꯥꯏꯅ ꯃꯤꯀꯨꯞꯇ ꯂꯥꯟꯗꯨꯅ ꯆꯠꯈ꯭ꯔꯤꯕꯅꯤ꯫ ꯑꯗꯨꯕꯨ ꯑꯇꯣꯝꯕꯗꯤ ꯃꯍꯥꯛꯇꯤ ꯂꯩꯋꯥ ꯃꯟꯇ꯭ꯔ ꯑꯃꯠꯇ ꯈꯪꯖꯗꯕꯅ ꯏꯁꯤꯡ ꯑꯗꯨꯕꯨ ꯀꯝꯗꯧꯅ ꯏꯔꯣꯏꯔꯒ ꯂꯥꯟꯒꯅꯤ ꯍꯥꯏꯗꯨꯅ ꯈꯟꯖꯔꯤ꯫ ꯄꯥꯛꯂꯕ ꯏꯄꯥꯛꯅꯤ꯫ ꯁꯣꯝꯒꯤ ꯇꯣꯔꯕꯥꯟꯗ ꯂꯦꯞꯇꯨꯅ ꯌꯦꯡꯕꯗ ꯑꯁꯣꯝꯒꯤ ꯇꯣꯔꯕꯥꯟ ꯎꯕ ꯅꯠꯇꯦ꯫ ꯀꯝꯗꯧꯅ ꯂꯥꯟꯁꯤꯒꯦ ꯍꯥꯏꯗꯨꯅ ꯋꯥꯈꯜ ꯇꯧꯔꯤ꯫ ꯃꯗꯨꯗꯒꯤꯗꯤ ꯃꯍꯥꯛꯅ ꯃꯐꯝ ꯑꯁꯤꯗ ꯍꯤ ꯑꯃꯕꯨ ꯁꯥꯔꯒꯦ ꯈꯜꯂꯗꯨꯅ ꯎ ꯑꯃ ꯌꯥꯟꯅꯅꯕ ꯊꯧꯔꯥꯡ ꯇꯧꯔꯛꯂꯤ꯫ ꯑꯗꯨꯕꯨ ꯃꯍꯥꯛꯀꯤ ꯃꯈꯨꯠꯇꯗꯤ ꯊꯥꯡ ꯇꯦꯟ ꯑꯃꯠꯇꯁꯨ ꯌꯥꯎꯔꯛꯇꯦ꯫ ꯎ ꯑꯃꯕꯨ ꯀꯝꯗꯧꯅ ꯍꯤ ꯁꯥꯒꯗꯕꯅꯣ ꯍꯥꯏꯗꯨꯅ ꯋꯥꯈꯜ ꯇꯧꯔꯤ꯫ ꯃꯁꯤꯗꯒꯤꯗꯤ ꯃꯍꯥꯛꯅ ꯎ ꯑꯗꯨꯕꯨ ꯀꯛꯊꯠꯅꯅꯕ ꯃꯈꯨꯠꯇ ꯊꯥꯡ ꯑꯃꯠꯇ ꯌꯥꯎꯔꯛꯇ꯭ꯔꯕꯁꯨ ꯃꯅꯥꯛ ꯑꯗꯨꯋꯥꯏꯗ ꯄꯥꯠ ꯑꯗꯨꯒꯤ ꯇꯣꯔꯕꯥꯟꯗ ꯇꯥꯔꯤꯕ ꯅꯨꯡꯁꯤꯡ ꯑꯗꯨꯅ ꯑꯣꯏꯅ ꯍꯦꯛꯇꯃꯛ ꯁꯨꯒꯥꯏꯗꯨꯅ ꯁꯤꯡꯖꯪ ꯁꯦꯝꯂꯒ ꯌꯥꯜꯂꯒꯦ ꯈꯟꯈ꯭ꯔꯦ꯫ ꯃꯇꯧ ꯑꯁꯨꯝꯅ ꯃꯍꯥꯛ ꯅꯨꯃꯤꯗꯥꯡ ꯑꯗꯨꯗ ꯊꯧꯔꯥꯡ ꯇꯧꯕ ꯍꯧꯈ꯭ꯔꯦ꯫ ꯆꯤꯡꯒꯤ ꯆꯤꯡꯖꯨꯝꯗꯒꯤ ꯇꯥꯔꯛꯄ ꯄꯥꯛꯂꯕ ꯏꯄꯥꯛ ꯑꯗꯨꯗ ꯃꯍꯥꯛ ꯌꯦꯡꯂꯗꯨꯅ ꯏꯄꯥꯛ ꯑꯁꯤꯅ ꯀꯗꯣꯝ ꯅꯥꯀꯟꯗ ꯃꯍꯥꯛꯀꯤ ꯇꯣꯔꯕꯥꯟ ꯂꯩꯔꯤꯕ ꯀꯣꯏꯊꯣꯛꯂꯒ ꯆꯠꯁꯤꯔꯥ ꯍꯥꯏꯗꯨꯅꯁꯨ ꯈꯜꯂꯤ꯫ ꯑꯗꯨꯕꯨ ꯀꯣꯏꯊꯣꯛꯂꯒ ꯆꯠꯂꯕꯗꯤ ꯅꯣꯡꯄꯣꯛ ꯅꯣꯡꯆꯨꯞ ꯈꯥ ꯋꯥꯡ ꯈꯪꯈꯤꯗꯕꯁꯨ ꯌꯥꯏ꯫ ꯑꯗꯨꯅ ꯆꯠꯂꯤꯕ ꯃꯥꯏꯀꯩ ꯑꯁꯤꯗꯗꯤ ꯑꯗꯨꯝ ꯆꯠꯈ꯭ꯔꯒꯦ꯫ ꯎꯖꯥꯎ ꯑꯃꯕꯨ ꯃꯇꯨꯞ ꯑꯣꯏꯅ ꯀꯛꯊꯠꯂꯒ ꯃꯗꯨꯗ ꯀꯣꯜꯂꯒ ꯏꯔꯣꯏꯈ꯭ꯔꯒꯦ ꯍꯥꯏꯗꯨꯅ ꯈꯜꯂꯤ꯫ ꯑꯁꯨꯝꯅ ꯃꯍꯥꯛ ꯅꯨꯃꯤꯗꯥꯡ ꯑꯗꯨꯃꯗꯤ ꯄꯣꯊꯥꯔꯒꯦ ꯈꯜꯂꯗꯨꯅ ꯄꯣꯊꯥꯈ꯭ꯔꯦ꯫ ꯃꯇꯧ ꯑꯁꯨꯝꯅ ꯇꯤꯂꯣꯇꯥꯃꯥꯁꯨ ꯑꯥꯁ꯭ꯔꯝꯗ ꯂꯩꯔꯤ꯫ ꯑꯗꯨꯒ ꯃꯍꯥꯛꯀꯤ ꯅꯨꯄꯥ ꯑꯗꯨꯁꯨ ꯃꯍꯥꯛꯀꯤ ꯆꯥꯎꯔꯕ ꯎ ꯑꯗꯣ ꯌꯥꯟꯊꯠꯅꯅꯕ ꯍꯤ ꯁꯥꯅꯅꯕꯅꯤ ꯍꯥꯏꯗꯨꯅ ꯅꯨꯡ ꯑꯃꯨꯛ ꯁꯦꯝ ꯎ ꯑꯃꯨꯛ ꯀꯛ ꯇꯧꯗꯨꯅ ꯂꯩꯔꯤ꯫ ꯑꯁꯨꯝꯅ ꯊꯥ ꯑꯅꯤꯃꯨꯛ ꯍꯧꯈ꯭ꯔꯕ ꯃꯇꯨꯡ ꯃꯍꯥꯛꯅ ꯁꯦꯝ ꯁꯥꯔꯤꯕꯁꯤꯡ ꯑꯗꯣ ꯊꯧꯔꯥꯡ ꯂꯣꯏꯔꯛꯂꯕꯗ ꯍꯤ ꯑꯗꯣ ꯏꯁꯤꯡꯗ ꯏꯟꯊꯗꯨꯅ ꯃꯍꯥꯛꯅ ꯀꯣꯜꯂꯒ ꯎ ꯑꯗꯨ ꯌꯥꯜꯂꯒ ꯀꯣꯟꯗꯨꯅ ꯆꯠꯅꯅꯕ ꯍꯣꯠꯅꯕꯗ ꯄꯥꯠ ꯑꯗꯨꯒꯤ ꯃꯅꯨꯡꯗ ꯒꯝꯚꯤꯔ ꯑꯆꯧꯕ ꯂꯩꯔꯤꯕꯗꯣ ꯃꯍꯥꯛꯅ ꯎꯔꯛꯂꯤ꯫ ꯃꯗꯨ ꯎꯔꯛꯄꯗ ꯃꯍꯥꯛꯅ ꯊꯥ ꯑꯅꯤ ꯆꯪꯅ ꯍꯣꯠꯅꯖꯔꯤꯕ ꯊꯕꯛ ꯑꯗꯣ ꯈꯨꯗꯛ ꯑꯁꯤꯗ ꯑꯔꯦꯝꯕ ꯇꯥꯔꯦ ꯈꯜꯂꯨꯕꯗ ꯑꯇꯣꯝꯕꯗꯣ ꯊꯋꯥꯏ ꯌꯥꯝꯅ ꯅꯨꯡꯉꯥꯏꯔꯝꯗꯦ꯫ ꯇꯤꯂꯣꯇꯥꯃꯥꯒꯤ ꯃꯅꯥꯛ ꯌꯧꯕ ꯉꯝꯗꯗꯅ ꯃꯍꯥꯛ ꯑꯁꯦ ꯂꯩꯔꯗ꯭ꯔꯥ ꯍꯥꯏꯗꯨꯅ ꯈꯟꯖꯔꯤ꯫ ꯑꯗꯨꯕꯨ ꯃꯍꯥꯛ ꯅꯤꯡꯍꯟꯅꯗ꯭ꯔꯤ꯫ ꯎ ꯑꯗꯨꯒ ꯃꯥꯟꯅꯕ ꯎ ꯈꯔ ꯃꯊꯪ ꯌꯥꯟꯊꯠꯇꯨꯅ ꯃꯈꯣꯏꯁꯤꯡ ꯑꯗꯣ ꯄꯔꯦꯡ ꯂꯣꯟꯁꯤꯜꯂꯒ ꯄꯣꯡ ꯁꯥꯔꯒ ꯃꯗꯨꯗ ꯇꯣꯡꯂꯒ ꯂꯥꯜꯂꯒꯦ ꯍꯥꯏꯗꯨꯅ ꯋꯥꯈꯜꯗ ꯆꯞ ꯆꯨꯡꯅ ꯂꯦꯞꯈ꯭ꯔꯤ꯫ ꯃꯔꯝ ꯑꯗꯨꯅ ꯃꯈꯥ ꯇꯥꯅ ꯎ ꯌꯥꯟꯗꯨꯅ ꯄꯣꯡ ꯁꯥꯅꯅꯕ ꯍꯣꯠꯅꯔꯛꯂꯤ꯫ ꯃꯈꯨꯠꯇ ꯈꯨꯠꯁꯨ ꯈꯨꯠꯂꯥꯏ ꯌꯥꯎꯔꯝꯂꯕꯗꯤ ꯌꯥꯝꯅ ꯊꯨꯅ ꯂꯣꯏꯒꯗꯕꯅꯤ꯫ ꯑꯗꯨꯕꯨ ꯅꯨꯡꯅ ꯃꯆꯦꯛ ꯅꯥꯏꯅ ꯁꯦꯝꯂꯒ ꯁꯤꯡꯖꯪ ꯁꯦꯝꯂꯒ ꯌꯥꯟꯕꯅꯤꯅ ꯄꯥꯛꯁꯨ ꯍꯦꯛ ꯇꯨꯞꯄꯤꯗ꯭ꯔꯦ꯫ ꯃꯇꯧ ꯑꯁꯨꯝꯅ ꯇꯤꯂꯣꯇꯥꯃꯥꯁꯨ ꯑꯁꯨꯝ ꯂꯩꯔꯛꯄꯅ ꯍꯧꯖꯤꯛꯇꯤ ꯃꯍꯥꯛꯁꯨ ꯃꯀꯨꯝ ꯃꯊꯥ ꯁꯨꯖꯜꯂꯛꯂꯤ꯫ ꯑꯗꯨꯒ ꯅꯥꯀꯜ ꯑꯃꯗꯅ ꯑꯇꯣꯝꯕꯒꯤ ꯃꯕꯨꯡꯁꯤꯡ ꯃꯥꯒꯤ ꯃꯇꯩꯃꯁꯤꯡ ꯑꯗꯣ ꯍꯧꯖꯤꯛꯇꯤ ꯃꯈꯣꯏꯅ ꯂꯣꯛꯈꯤꯕ ꯐꯧꯁꯤꯡ ꯑꯗꯣ ꯂꯣꯏꯅꯃꯛ ꯂꯣꯏꯈ꯭ꯔꯕꯗ ꯆꯥꯅꯤꯡꯉꯥꯏ ꯊꯛꯅꯤꯡꯉꯥꯏ ꯂꯩꯇꯅ ꯃꯈꯣꯏꯁꯦ ꯃꯤꯒꯤ ꯊꯣꯡꯖꯤꯟꯗ ꯂꯦꯞꯄ ꯍꯧꯔꯛꯂꯤ꯫ ꯑꯗꯨꯒ ꯄꯣꯠ ꯆꯩ ꯍꯨꯔꯥꯟꯗꯨꯅ ꯆꯥꯕꯁꯨ ꯍꯧꯔꯛꯂꯤ꯫ ꯑꯁꯨꯝꯅ ꯀꯥꯡꯈꯣꯡ ꯆꯥꯏꯅꯔꯛꯂꯕ ꯑꯃꯗꯤ ꯃꯈꯣꯏꯒꯤ ꯑꯉꯥꯡꯁꯤꯡ ꯑꯗꯨꯅ ꯃꯤꯒꯤ ꯊꯣꯡꯖꯤꯟꯗ ꯂꯦꯞꯄꯨꯕ ꯃꯤꯅ ꯀꯣꯏꯇꯥꯟ ꯇꯥꯜꯂꯛꯄ ꯁꯨꯅꯤꯡꯗꯕꯒꯤ ꯃꯆꯥ ꯍꯥꯏꯗꯨꯅ ꯆꯩꯗꯨꯅ ꯇꯥꯜꯂꯛꯄꯅꯆꯤꯡꯕ ꯀꯌꯥ ꯑꯁꯤꯗ ꯃꯈꯣꯏꯁꯨ ꯑꯁꯨꯝꯅ ꯁꯨꯝ ꯂꯩꯊꯣꯛꯄꯗꯤ ꯌꯥꯔꯔꯣꯏ, ꯂꯥꯡꯐꯩ ꯆꯠꯇꯨꯅ ꯁꯦꯟ ꯇꯥꯟꯗꯕ ꯌꯥꯔꯔꯣꯏ ꯍꯥꯏꯗꯨꯅ ꯃꯈꯣꯏ ꯈꯟꯅꯔꯤ꯫
ꯑꯁꯨꯝꯅ ꯈꯟꯅꯔꯕꯗ ꯃꯈꯣꯏ ꯂꯩꯍꯧꯔꯤꯕ ꯃꯈꯣꯏ ꯑꯍꯨꯝ ꯑꯗꯣ ꯂꯥꯡꯐꯩ ꯆꯠꯂꯁꯤ ꯍꯥꯏꯗꯨꯅ ꯋꯥꯔꯦꯞꯅꯔꯤ꯫ ꯃꯇꯧ ꯑꯁꯨꯝꯅ ꯃꯈꯣꯏ ꯂꯥꯡꯐꯩ ꯆꯠꯇꯨꯅ ꯁꯦꯟ ꯇꯥꯟꯅꯅꯕꯒꯤꯗꯃꯛꯇ ꯈꯣꯡꯁꯥꯜꯂꯛꯂꯤ꯫ ꯅꯥꯀꯜ ꯑꯃꯗꯅ ꯇꯤꯂꯣꯇꯃꯥ ꯊꯥ ꯈꯔ ꯑꯁꯨꯝ ꯍꯧꯈ꯭ꯔꯕꯗꯨꯗ ꯃꯀꯨꯝ ꯃꯊꯥ ꯁꯨꯖꯤꯜꯂꯛꯂꯗꯨꯅ ꯍꯧꯖꯤꯛꯇꯤ ꯃꯍꯥꯛꯁꯨ ꯅꯨꯡꯁꯤꯖꯔꯕ ꯃꯆꯥꯅꯨꯄꯥ ꯑꯃ ꯐꯪꯖꯔꯤ꯫ ꯃꯗꯨꯗꯒꯤꯗꯤ ꯃꯨꯅꯤꯔꯤꯁꯤ ꯑꯗꯨꯅ ꯇꯤꯂꯣꯇꯃꯥꯗ ꯑꯉꯥꯡ ꯑꯁꯦ ꯏꯆꯝ ꯆꯝꯕ ꯑꯉꯥꯡ ꯅꯠꯇꯦ, ꯌꯥꯝꯅ ꯆꯦꯛꯁꯤꯟꯅ ꯌꯣꯛꯎꯀꯣ ꯍꯥꯏꯗꯨꯅ ꯇꯤꯂꯣꯇꯃꯥꯗ ꯁꯤꯟꯅꯔꯤ꯫ ꯃꯁꯤꯒꯤ ꯃꯇꯨꯡ ꯁꯣꯝꯗꯅ ꯀꯝꯗꯧꯔꯤ? ꯇꯤꯂꯣꯇꯃꯥꯒꯤ ꯃꯄꯨꯔꯣꯏꯕ ꯈ꯭ꯋꯥꯏꯒꯤ ꯑꯇꯣꯝꯕ ꯑꯗꯨꯁꯨ ꯃꯍꯥꯛꯅ ꯁꯦꯝ ꯁꯥꯔꯤꯕꯗꯣ ꯍꯧꯖꯤꯛꯇꯤ ꯃꯄꯨꯡ ꯐꯥꯖꯤꯜꯂꯛꯂꯤ꯫ ꯃꯔꯝ ꯑꯗꯨꯅ ꯄꯥꯛꯂꯕ ꯏꯄꯥꯛ ꯑꯗꯨꯗ ꯃꯍꯥꯛꯀꯤ ꯆꯥꯎꯔꯕ ꯄꯣꯡ ꯑꯗꯣ ꯊꯥꯗꯔꯤ꯫ ꯅꯥꯀꯟ ꯌꯦꯠ ꯑꯣꯏꯗ ꯒꯝꯚꯤꯔ ꯁꯤꯡꯅ ꯃꯉꯣꯟꯗ ꯂꯥꯟꯗꯥꯔꯛꯄ ꯉꯝꯗꯅꯕꯒꯤꯗꯃꯛꯇ ꯆꯥꯎꯔꯕ ꯎꯇꯨꯞꯁꯤꯡ ꯃꯆꯤꯟ ꯇꯨꯝꯕ ꯃꯍꯥꯛꯀꯤ ꯅꯨꯡꯁꯤꯡ ꯑꯗꯨ ꯌꯨꯡꯁꯟꯗꯨꯅ ꯈꯨꯠꯂꯥꯏ ꯑꯣꯏꯅ ꯁꯦꯝꯂꯤ꯫ ꯑꯗꯨꯒ ꯍꯧꯖꯤꯛꯇꯤ ꯃꯍꯥꯛꯀꯤ ꯄꯣꯡ ꯑꯗꯣ ꯍꯣꯟꯕ ꯍꯧꯔꯛꯂꯤ꯫ ꯑꯁꯨꯝꯅ ꯍꯣꯟꯕ ꯑꯁꯤꯗ ꯆꯥꯎꯔꯕ ꯒꯝꯚꯤꯔ ꯀꯌꯥ ꯍꯤ ꯑꯗꯨꯗ ꯆꯣꯡꯈꯠꯂꯛꯂꯤ꯫ ꯑꯗꯨꯕꯨ ꯃꯍꯥꯛꯅ ꯁꯦꯝ ꯁꯥꯔꯕ ꯈꯨꯠꯂꯥꯏꯁꯤꯡ ꯑꯗꯨꯅ ꯊꯣꯝꯕꯗ ꯒꯝꯚꯤꯔꯁꯤꯡ ꯑꯗꯣ ꯅꯥꯃꯟꯈ꯭ꯔꯗꯨꯅ ꯏꯁꯤꯡꯗ ꯆꯕꯨꯡ ꯆꯕꯨꯡ ꯆꯣꯡꯊꯅꯈ꯭ꯔꯤ꯫ ꯑꯁꯨꯝꯅ ꯅꯣꯡꯐꯨꯡ ꯑꯃꯗꯒꯤ ꯍꯣꯜꯂꯛꯄ ꯑꯗꯨꯅ ꯅꯨꯃꯤꯠ ꯆꯞ ꯌꯨꯡꯕ ꯑꯗꯨꯋꯥꯏꯗ ꯄꯥꯠ ꯑꯗꯨꯒꯤ ꯑꯁꯣꯝ ꯊꯪꯕ ꯇꯣꯔꯕꯥꯟ ꯂꯥꯟꯊꯣꯔꯛꯄꯗ ꯊꯥ ꯀꯌꯥ ꯃꯍꯥꯛꯅ ꯍꯣꯠꯅꯖꯔꯛꯄꯒꯤ ꯃꯍꯩ ꯐꯪꯂꯦ ꯈꯟꯗꯨꯅ ꯌꯥꯝꯅ ꯍꯔꯥꯎꯖꯔꯤ꯫ ꯃꯁꯤꯒꯤ ꯃꯇꯨꯡ ꯃꯍꯥꯛ ꯑꯗꯨꯝ ꯂꯥꯛꯂꯤ꯫ ꯅꯥꯀꯜ ꯑꯃꯗꯅ ꯀꯝꯗꯧꯔꯤ? ꯇꯤꯂꯣꯇꯃꯥꯒꯤ ꯃꯇꯩ ꯑꯍꯨꯝ ꯑꯗꯨꯁꯨ ꯂꯥꯡꯐꯩ ꯂꯥꯛꯂꯤꯕꯅꯤ ꯍꯥꯏꯗꯨꯅ ꯑꯁꯨꯝ ꯂꯥꯛꯂꯤ꯫ ꯃꯈꯣꯏꯅ ꯂꯥꯛꯄ ꯃꯇꯝꯗ ꯇꯤꯂꯣꯇꯃꯥꯅ ꯂꯩꯔꯤꯕ ꯑꯗꯣꯝꯗ ꯑꯣꯏꯅ ꯂꯥꯛꯂꯤ꯫ ꯃꯈꯣꯏꯗꯤ ꯇꯤꯂꯣꯇꯃꯥꯕꯨ ꯄꯨꯟꯗꯨꯅ ꯊꯅꯝꯕ ꯎꯃꯪ ꯑꯗꯨ ꯂꯥꯜꯂꯒ ꯂꯥꯛꯇꯕꯅ ꯄꯥꯠ ꯑꯗꯨ ꯊꯦꯡꯅꯗ꯭ꯔꯤ꯫ ꯄꯥꯠ ꯑꯗꯨꯒꯤ ꯃꯄꯥꯟꯂꯣꯝꯗ ꯀꯣꯏꯔꯒ ꯂꯥꯛꯂꯤꯕꯅꯤ꯫ ꯑꯁꯨꯝꯅ ꯃꯈꯣꯏꯅ ꯊꯥ ꯑꯅꯤꯃꯨꯛ ꯂꯥꯡꯐꯩ ꯂꯥꯛꯄꯗ ꯃꯈꯨꯠꯇ ꯁꯤꯀꯤ ꯑꯃ ꯐꯥꯎꯕ ताꯟꯕ ꯉꯝꯗ꯭ꯔꯤ꯫ ꯃꯈꯣꯏꯅ ꯂꯥꯡꯐꯩ ꯆꯠꯂꯒ ꯇꯧꯔꯤꯕ ꯊꯕꯛ ꯑꯁꯦ ꯃꯤꯅ ꯃꯃꯤꯠ ꯅꯥꯕ ꯉꯥꯛꯇꯅꯤ꯫ ꯃꯈꯣꯏꯅ ꯇꯧꯔꯤꯕ ꯊꯕꯛꯁꯤꯡ ꯑꯗꯣ ꯃꯄꯨꯡ ꯐꯥꯅ ꯑꯃꯠꯇꯗꯤ ꯍꯩꯇ꯭ꯔꯕꯅꯤꯅ ꯃꯤꯅ ꯑꯃꯠꯇ ꯅꯦꯛꯄꯤꯗ꯭ꯔꯤ꯫ ꯑꯁꯨꯝꯅ ꯃꯊꯪ ꯑꯁꯨꯝ ꯊꯥ ꯑꯅꯤꯃꯨꯛꯁꯦ ꯂꯥꯜꯂꯒ ꯑꯁꯨꯝ ꯂꯥꯛꯂꯤ꯫ ꯃꯈꯣꯏꯅ ꯑꯁꯨꯝ ꯂꯥꯛꯄꯗ ꯍꯟꯗꯛꯃꯨꯛꯇꯤ ꯑꯥꯁ꯭ꯔꯝ ꯑꯗꯣ ꯌꯧꯁꯤꯜꯂꯛꯀꯗꯧꯔꯤ꯫ ꯑꯗꯨꯒ ꯅꯥꯀꯜ ꯑꯃꯗꯁꯨ ꯇꯤꯂꯣꯇꯃꯥꯒꯤ ꯃꯄꯨꯔꯣꯏꯕ ꯑꯗꯨꯁꯨ ꯌꯧꯁꯤꯜꯂꯛꯀꯗꯧꯔꯤ꯫ ꯑꯁꯨꯝꯅ ꯇꯤꯂꯣꯇꯃꯥꯒꯤ ꯃꯄꯨꯔꯣꯏꯕ ꯑꯇꯣꯝꯕ ꯑꯃꯗꯤ ꯇꯤꯂꯣꯇꯃꯥꯒꯤ ꯃꯇꯩ ꯑꯍꯨꯝ ꯃꯈꯣꯏꯁꯨ ꯃꯥꯒꯤ ꯊꯣꯛꯄ ꯑꯁꯨꯝ ꯂꯥꯛꯄꯗ ꯅꯣꯡꯃ ꯑꯌꯨꯛ ꯑꯉꯟꯕ ꯑꯃꯗ ꯃꯈꯣꯏ ꯃꯆꯤꯟ ꯃꯅꯥꯎ ꯃꯔꯤꯗꯣ ꯄꯨꯟꯅ ꯊꯦꯡꯅꯔꯤ꯫ ꯃꯇꯝ ꯑꯗꯨꯗ ꯃꯌꯥꯝꯕ ꯑꯍꯨꯝ ꯑꯗꯨꯅ ꯅꯪꯕꯨ ꯑꯇꯣꯝꯕ ꯅꯠꯇ꯭ꯔꯅꯦ ꯍꯥꯏꯗꯨꯅ ꯍꯪꯂꯛꯄꯗ ꯑꯇꯣꯝꯕꯅ ꯃꯥꯅꯤ, ꯅꯈꯣꯏꯗꯤ ꯀꯝꯗꯧꯅꯣ ꯃꯁꯤꯗ? ꯑꯁꯨꯝꯅ ꯍꯪꯅꯔꯕꯗ ꯃꯈꯣꯏ ꯂꯥꯡꯐꯩ ꯂꯥꯛꯂꯤꯕꯅꯤ꯫ ꯃꯈꯣꯏ ꯆꯥꯅꯤꯡꯉꯥꯏ ꯊꯛꯅꯤꯡꯉꯥꯏ ꯂꯩꯇ꯭ꯔꯤ꯫ ꯂꯥꯛꯑꯣ, ꯍꯧꯖꯤꯛꯇꯤ ꯑꯩꯈꯣꯏꯁꯨ ꯌꯨꯝꯗ ꯍꯜꯂꯁꯤ꯫ ꯅꯍꯥꯛꯅ ꯊꯕꯛ ꯁꯨꯔꯔꯣ, ꯑꯗꯨꯗꯨꯒ ꯑꯩꯈꯣꯏ ꯄꯨꯟꯅ ꯆꯥꯃꯤꯟꯅꯔꯁꯤ꯫ ꯅꯍꯥꯛꯅ ꯄꯩꯁꯥ ꯇꯥꯜꯂꯔꯣ꯫ ꯑꯗꯨꯝꯅ ꯍꯥꯏꯔꯛꯄꯗ ꯑꯇꯣꯝꯕꯅ ꯀꯔꯤ ꯑꯩꯅ ꯁꯨꯔꯒ ꯅꯈꯣꯏꯅ ꯐꯝꯖꯥ ꯆꯥꯕ, ꯈꯣꯡꯒ꯭ꯔꯥꯏ ꯅꯤꯛꯇꯨꯅ ꯆꯥꯕ, ꯅꯈꯣꯏꯗ ꯑꯐꯕ ꯄꯥꯎꯇꯥꯛ ꯄꯤꯗꯨꯅ ꯂꯧꯁꯤꯡ ꯀꯨꯝꯍꯟꯗꯨꯅ ꯅꯈꯣꯏꯗ ꯐꯧ ꯆꯦꯡ ꯋꯥꯠꯇꯅ ꯄꯤꯕꯤꯔꯤꯕ ꯑꯗꯨ ꯐꯈ꯭ꯔꯕ ꯑꯩꯒꯤ ꯅꯨꯄꯤ ꯑꯗꯨꯕꯨꯅ ꯅꯈꯣꯏꯅ ꯐꯠꯇꯕꯤꯅꯤ ꯍꯥꯏꯗꯨꯅ ꯇꯥꯟꯊꯣꯛꯈꯤꯕ? ꯑꯗꯨꯒ ꯍꯧꯖꯤꯛꯇꯤ ꯅꯈꯣꯏꯁꯨ ꯈꯪꯂꯝꯂꯒꯅꯤ, ꯂꯥꯡꯐꯩ ꯆꯠꯇꯨꯅ ꯆꯥꯔꯝꯂꯒꯅꯤ, ꯂꯧꯁꯤꯡ ꯎꯕꯁꯨ ꯑꯃꯠꯇ ꯍꯩꯔꯝꯂꯔꯣꯏ꯫ ꯑꯩꯒꯤ ꯂꯣꯏꯅꯕꯤ ꯇꯤꯂꯣꯇꯃꯥꯅ ꯇꯥꯛꯄꯤ ꯇꯝꯕꯤꯗ꯭ꯔꯕꯅꯤꯅ ꯑꯗꯨꯅ ꯅꯈꯣꯏꯁꯨ ꯅꯈꯣꯏꯒꯤ ꯊꯣꯛꯄ ꯆꯠꯂꯨ꯫ ꯑꯩꯒꯤꯁꯨ ꯇꯤꯂꯣꯇꯃꯥ ꯍꯧꯖꯤꯛ ꯐꯥꯎꯕ ꯊꯤꯔꯤꯕꯅꯤ, ꯐꯪꯗ꯭ꯔꯤꯕ ꯐꯥꯎꯕ ꯊꯤꯈꯤꯅꯤ꯫ ꯑꯗꯨꯝꯅ ꯍꯥꯏꯔꯛꯄꯗ ꯃꯈꯣꯏ ꯑꯍꯨꯝꯅ ꯅꯪꯒꯤ ꯅꯨꯄꯤ ꯇꯤꯂꯣꯇꯃꯥꯗꯣ ꯑꯩꯈꯣꯏꯅ ꯆꯥꯎꯔꯕ ꯎ ꯑꯃꯒꯤ ꯃꯈꯣꯡꯗ ꯄꯨꯜꯂꯒ ꯊꯅꯝꯕꯅꯤ꯫ ꯃꯔꯝ ꯑꯗꯨꯅ ꯁꯥꯅ ꯀꯩꯅ ꯁꯣꯏꯗꯅꯃꯛꯀꯤ ꯆꯥꯊꯣꯛꯂꯝꯂꯒꯅꯤ꯫ ꯃꯗꯨꯒꯤꯗꯃꯛꯇ ꯑꯩꯈꯣꯏꯕꯨ ꯉꯥꯛꯄꯤꯌꯨ ꯍꯥꯏꯔꯤ꯫ ꯋꯥꯐꯝ ꯑꯗꯨ ꯇꯥꯕꯗ ꯑꯇꯣꯝꯕꯗꯤ ꯃꯩ ꯍꯧꯅ ꯁꯥꯎꯈ꯭ꯔꯦ꯫ ꯃꯍꯥꯛꯅ ꯒꯝꯚꯤꯔ ꯍꯥꯠꯀꯅꯤ ꯍꯥꯏꯗꯨꯅ ꯁꯤꯖꯤꯟꯅꯈꯤꯕ ꯈꯨꯠꯂꯥꯏꯁꯤꯡ ꯑꯗꯨꯅ ꯃꯕꯨꯡ ꯑꯍꯨꯝ ꯑꯗꯨꯗ ꯃꯍꯥꯛꯅ ꯂꯥꯟꯗꯥꯅꯕ ꯇꯧꯔꯛꯄꯗ ꯃꯕꯨꯡ ꯑꯍꯨꯝ ꯑꯗꯨꯅ ꯑꯣꯏꯅ ꯑꯣꯟꯁꯤꯟꯗꯨꯅ ꯐꯨꯕꯤꯔꯤ꯫ ꯃꯁꯤꯗꯒꯤꯗꯤ ꯀꯔꯤꯁꯨ ꯃꯈꯨꯠ ꯍꯟꯕ ꯉꯝꯗ꯭ꯔꯕ ꯑꯇꯣꯝꯕꯗꯣ ꯇꯤꯂꯣꯇꯃꯥ ꯊꯤꯒꯅꯤ ꯍꯥꯏꯗꯨꯅ ꯅꯣꯡꯄꯣꯛ ꯄꯥꯡꯅ ꯑꯁꯨꯝ ꯆꯠꯈ꯭ꯔꯤ꯫ ꯃꯇꯝ ꯑꯗꯨꯗ ꯃꯈꯣꯏ ꯂꯩꯍꯧꯔꯤꯕ ꯃꯕꯨꯡ ꯑꯍꯨꯝ ꯑꯗꯨꯁꯨ ꯃꯌꯥꯝꯕ ꯑꯍꯨꯝ ꯑꯗꯨꯅꯁꯨ ꯈꯜꯂꯤ ꯃꯍꯥꯛꯅ ꯆꯠꯂꯤꯕ ꯃꯥꯏꯀꯩ ꯑꯁꯣꯝꯗ ꯆꯠꯂꯕꯗꯤ ꯑꯩꯈꯣꯏꯁꯨ ꯁꯅꯥ ꯂꯨꯄꯥ ꯐꯪꯒꯅꯤ, ꯆꯠꯂꯨꯁꯤ ꯍꯥꯏꯗꯨꯅ ꯃꯇꯨꯡ ꯏꯟꯅꯔꯛꯂꯤ꯫ ꯑꯁꯨꯝꯅ ꯑꯁꯨꯝ ꯂꯥꯛꯂꯤꯉꯩ ꯅꯥꯀꯜ ꯑꯃꯗꯅ ꯀꯝꯗꯧꯔꯤ? ꯃꯈꯣꯏꯅ ꯂꯥꯛꯂꯤꯕ ꯑꯁꯤꯗꯒꯤ ꯄꯪꯂꯥꯞꯇꯅ ꯂꯩꯔꯤꯕ ꯇꯤꯂꯣꯇꯃꯥꯒꯤ ꯃꯨꯅꯤꯔꯤꯁꯤ ꯑꯗꯨꯒꯤ ꯑꯥꯁ꯭ꯔꯝ ꯑꯗꯣ ꯌꯧꯁꯤꯜꯂꯛꯂꯒꯗꯕꯅꯤ꯫ ꯃꯨꯅꯤꯔꯤꯁꯤ ꯑꯗꯨꯗꯤ ꯃꯍꯥꯛꯀꯤ ꯏꯔꯨꯖ ꯃꯥꯏꯊꯖꯕ
Ganga Snangdi matam jawre haiduna satkhri Tilotamasu angangi ningtha singado sudok chamthok lugi haiduna manak nakpada leiba pukri amada lakli matam maduda angang ado yamna hauna kaplakli Tilotamana maku thadokpa su yadraba adudadi ngahak kapsarasanu ai paraprak amta loisinki gi haiduna phi singado jom jom chamthok lakna ringai angang kapagi khonjal do arsamgi manak nakna chatliba makoi machin manau mari pulap taraduna kadomdagi angang kapakli basina amta yenglosi lao haiduna makoi punna lakli matam maruda makoina angakpa angang ama thengari angang aduna kappa matamda lupa tari lupa mayam ama woro mamittagi haithari badu ubada makoi mayam chensil laktuna sigi angang sidi lai angang nidra akoi mayam gi awaba se kokcharo haiduna isurna ikoida masigi yum masit thanam labani angang ase pukrasi adumna hainari ngai Tilotama lakli Tilotama bu ubamaktada angang ado harauduna amung nokli angang aduna nokpada lupa mayam ama mayadagi oro haitharakli madu ubada makoidi angang ado pambada loiri matam aduda makoi singna laklibu nupi ado Tilotama ni haiba khanglakpada makoi tumin leiri matam aduda tombana Tilotama bu ujabada mamittagi mapi ira chenduna chensilli maduga thokriba thodok-sing ngasi phawba nahakbu thiduna lakli haiduna mahakna thingrakpa awabasing tamli matam aduda Tilotamana manasu nangi khudol ngasi phawba lengna thamli haiduna makoi kapminnari angang ado mahaki masani khanglakpada atombado haraupna loikhri masigi matung hojikti munirisi adusu lakle munirisi aduda Tilotamana laklibasing ado masak loinamak takle matam aduda munirisi aduna laklibasing adugi marakta leiriba atombado yengtada khangkhri Tilotama bu mahakna hek mangkhiba numitagi thirakli haibasi aduga hojiksu leiriba mahaki mayamba ahum adudi Tilotama gi angang ado kalakpa khatani makoi bu kaisu nungsiba poktri haibase khangbadagi munirisi aduna makoi ahumda nakoi yama thunna chatlawro mafam masida kuina leiranu ngahak leirabadi mafam masida leiba yamna chawba kairen jiban haiba chawraba kai adu laktuna nakoi ahumbu chabi khrani adum hairakpada makoi ahumdo kiraduna mafam madu thadoklaga maikai salai khangdana chenkhri asomna makoi do chahi kaya langphai chalabasu kari amata siki phangdrabaduna mayumda halakli mayumda halaklaga makoi hojikti wakhal tarakli Tilotamana makoi gidamakta hairamlibasing ado afabani haibasi aduga afaba Tilotama adubuna sinthanavidre haiduna makoi ahumna tanthokibani haibase hojikti magi nupasingna khanglabada makoi gi nupising adubu phu chaiduna warakli masigi matungdagidi makoi su labukta chatuna lau surasi Tilotamana hairambagi matungina aikhoisu lau panduna lau surasi haiduna makoi Tilotamana hairambagi matungina makoi thabak su nomduna hojikti makhoisu nungaina honarakli madugi matung hikpi kayandonta leiba mau ahum adusu magi nupasing aduna phu chaiduna hingkhol koihanbadagi makhoisu hingkhol thabal subadagi mana masing lokduna chaba horakli asumna Tilotama gi pauktak matungina makoi thabak ingkhang subadagi Tilotama leiringi matamda chaba thakpa wataba imung ama oirambado adumna tamatamna oirakli aduga nakal amadana Tilotama su makoi gi lai gumlaba angang ado phangjabana arsamda leirambadagi mathang chaukolaktuna makoi su yama nungaiba imung ama oiduna leiri mafam mado Tilotama amadi mahaki mapuroiba atombana semjinduna munirisi kaya gi lainingpham oiduna chauraba arsam kaya mandir kaya sagatuna fajaraba mafam ama semle aduga nakal amadasu Tilotamana takpiramba pauktak matungina phatraba wakhalda lukluraba amadi hamja chaduna hingbana punsini khaluraba makoi singsu wakhal taraktuna thabai ingkhang su nomduna makoi su wata padaba saba thakko wataba imung amamam haibadudi oikhi wari asi matang aswaida loisenjare aina wari asi pathok charapa matamda soiki lan khibik khibik tabidi ba khwai khibik na pukchal sauna ngapigani
ꯃꯌꯥꯝꯕꯨ ꯑꯔꯣꯏꯕꯗ ꯑꯃꯨꯛꯀ ꯍꯟꯅ ꯈꯨꯔꯨꯝꯖꯔꯤ꯫